ꯑꯍꯥꯟꯕꯃꯛꯇꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ. ꯉꯁꯤꯁꯨ ꯃꯌꯥꯝꯒꯤꯗꯃꯛꯇ ꯑꯁꯦꯡꯕꯗ ꯌꯨꯝꯐꯝ ꯑꯣꯏꯕ ꯋꯥꯔꯤ ꯑꯃꯈꯛ ꯄꯨꯗꯨꯅ ꯂꯥꯛꯆꯔꯦ. ꯋꯥꯔꯤ ꯑꯁꯤ ꯍꯧꯗ꯭ꯔꯤꯉꯩꯒꯤ ꯃꯥꯡꯑꯣꯏꯅꯅ ꯃꯌꯥꯝꯅ ꯆꯦꯅꯦꯜ ꯑꯁꯤꯕꯨ ꯅꯨꯡꯁꯤꯕꯤꯗꯨꯅ ꯃꯄꯨꯡ ꯐꯥꯕ ꯆꯦꯅꯦꯜ ꯑꯃ ꯑꯣꯏꯕ ꯉꯝꯍꯟꯕꯤꯌꯨ ꯍꯥꯏꯖꯔꯤ. ꯑꯗꯨꯗꯤ ꯃꯌꯥꯝ ꯋꯥꯔꯤ ꯑꯁꯤ ꯍꯧꯖꯔꯒꯦ. ꯃꯌꯥꯝ ꯄꯨꯟꯅ ꯇꯥꯃꯤꯟꯅꯔꯁꯤ. ꯑꯩ ꯃꯇꯝꯗ ꯏꯟꯈꯠꯂꯛꯄ ꯃꯇꯝ ꯑꯣꯏꯕꯒꯤ ꯊꯤꯉꯥꯎ ꯂꯩꯉꯥꯎ ꯑꯐꯕ ꯐꯠꯇꯕ ꯑꯃꯠꯇ ꯈꯟꯊꯕ ꯉꯝꯈꯤꯗꯦ. ꯑꯩꯅ ꯀ꯭ꯂꯥꯁ 10 ꯊꯥꯕ ꯂꯣꯏꯔꯛꯄ ꯃꯇꯝꯗ ꯑꯩ ꯌꯨꯝꯗ ꯏꯃꯥ ꯕꯕꯥꯗ ꯑꯩꯒꯤ ꯒꯥꯔꯤ ꯑꯃ ꯂꯩꯕꯤꯅꯕ ꯅꯤꯡꯉꯥꯏ ꯇꯧꯈꯤ. ꯑꯩꯅ ꯃꯇꯝꯗꯨꯗ ꯑꯗꯨꯝꯅ ꯇꯧꯔꯤꯕꯗꯣ ꯏꯃꯥ ꯕꯕꯥ ꯏꯃꯨꯡ ꯃꯅꯨꯡꯒꯤ ꯄꯩꯁꯥꯒꯤ ꯃꯔꯝꯗ ꯑꯃꯠꯇ ꯈꯟꯕ ꯅꯠꯇꯦ. ꯆꯨꯝꯅ ꯈꯛꯀꯤ ꯑꯩꯒꯤ ꯑꯄꯥꯝꯕ ꯑꯅꯤꯡꯕꯗꯣ ꯃꯗꯨ ꯊꯨꯡꯅꯕ ꯈꯛꯇꯅꯤ. ꯏꯁꯨꯡ ꯏꯃꯥꯟꯅꯕꯁꯤꯡ, ꯑꯩꯒ ꯇꯤꯟꯅꯕ ꯏꯃꯥꯟꯅꯕꯁꯤꯡ, ꯃꯈꯣꯏꯒꯤ ꯃꯇꯧ ꯇꯝꯅꯕ, ꯃꯈꯣꯏꯒ ꯄꯨꯟꯅꯅꯕ ꯍꯥꯏꯗꯅ, ꯃꯗꯨꯒꯤꯗꯃꯛꯇ ꯑꯩꯒꯤ ꯑꯄꯥꯝꯕꯁꯦ ꯏꯃꯥꯗ ꯄꯤꯗꯕ ꯌꯥꯔꯣꯏ ꯍꯥꯏꯗꯅ ꯑꯩꯅ ꯅꯤꯡꯉꯥꯏ ꯇꯧꯔꯤꯕꯅꯤ. ꯃꯁꯤꯁꯨ ꯑꯩꯒꯤ ꯐꯠꯇꯕ ꯋꯥꯈꯜ ꯑꯃꯅꯤ. ꯑꯩꯅ ꯏꯃꯥ ꯕꯕꯥꯗ ꯑꯩꯒꯤ ꯒꯥꯔꯤ ꯂꯩꯕꯤꯅꯕ ꯍꯥꯏꯗꯅ ꯅꯤꯡꯉꯥꯏ ꯇꯧꯈꯤ. ꯑꯗꯨꯕꯨ ꯃꯇꯝ ꯑꯗꯨꯗ ꯑꯍꯥꯟꯕꯗ ꯏꯃꯥ ꯕꯕꯥꯅ ꯌꯥꯗꯦ. ꯃꯔꯝꯗꯤ ꯑꯩ ꯑꯉꯥꯡ ꯑꯣꯏꯃꯜꯂꯤ, ꯃꯗꯨꯒꯤ ꯃꯇꯝ ꯋꯥꯠꯂꯤꯅ ꯍꯥꯏ. ꯑꯗꯨꯕꯨ ꯑꯩꯅ ꯏꯃꯥꯒ ꯕꯕꯥꯒꯗ ꯅꯤꯡꯉꯥꯏ ꯌꯥꯝꯅ ꯇꯧꯈꯤ. ꯑꯩꯒꯤ ꯑꯄꯥꯝꯕꯁꯦ ꯊꯨꯡꯅꯅꯕ ꯍꯥꯏꯗꯅ ꯃꯈꯣꯏꯗ ꯒꯥꯔꯤ ꯂꯩꯕꯤꯌꯣꯅ ꯇꯛꯈꯤ. ꯑꯗꯨꯕꯨ ꯑꯩꯅ ꯍꯥꯏꯖꯕꯗꯣ ꯃꯈꯣꯏꯅ ꯌꯥꯈꯤꯗꯦ. ꯃꯁꯤꯗꯒꯤ ꯏꯟꯈꯠꯂꯛꯄ ꯃꯇꯝ ꯑꯣꯏꯕꯒꯤ ꯑꯐ ꯐꯠꯇ ꯀꯔꯤꯅꯣ ꯈꯪꯗ꯭ꯔꯤꯉꯩ ꯃꯁꯤ ꯑꯣꯏꯕꯅ ꯏꯃꯨꯡꯒꯤ ꯃꯤꯁꯤꯡꯅ ꯉꯥꯡꯕ ꯋꯥꯗ ꯑꯩ ꯆꯤꯟꯅꯗꯨꯃꯛ ꯈꯨꯝꯈꯤ. ꯃꯇꯝ ꯑꯗꯨꯗ ꯑꯩꯒꯤ ꯐꯅꯕ ꯍꯥꯏꯔꯛꯄ ꯃꯤ ꯈꯨꯗꯤꯡꯃꯛ ꯑꯩꯅ ꯑꯩꯒꯤ ꯌꯦꯛꯅꯕ ꯑꯣꯏꯅ ꯂꯣꯏꯅꯕ ꯎꯈꯤ. ꯃꯁꯤꯗꯒꯤ ꯑꯩꯒꯤ ꯑꯄꯥꯝꯕ ꯊꯨꯡꯍꯟꯗꯦ. ꯑꯩꯅ ꯂꯩꯌꯣ ꯍꯥꯏꯕ ꯒꯥꯔꯤꯗꯣ ꯂꯩꯗꯕꯒꯤꯗꯃꯛ ꯑꯩ ꯌꯨꯝꯗ ꯆꯥꯛ ꯆꯥꯈꯤꯗꯦ. ꯑꯩ ꯆꯔꯥ ꯀꯌꯥ ꯍꯦꯜꯂꯦ. ꯏꯃꯥꯟꯅꯕꯒꯤ ꯃꯌꯨꯝꯗꯒ ꯂꯩꯊꯣꯛꯄ ꯇꯧꯕꯗꯒꯤ ꯏꯃꯥ ꯕꯕꯥꯁꯦ ꯀꯣꯟꯅ ꯊꯪꯗ ꯀꯔꯤ ꯈꯜꯂꯛꯑꯕꯅꯣ ꯈꯪꯗꯦ. ꯑꯩꯅ ꯉꯥꯎꯁꯤꯟꯅꯔꯛꯄ, ꯃꯈꯣꯏꯅ ꯍꯥꯏꯕꯗ ꯑꯩꯅ ꯆꯤꯟꯊꯛꯇ ꯈꯨꯝꯃꯛꯄ, ꯑꯩꯅ ꯇꯧꯅꯤꯡꯕꯗ ꯇꯧꯕ, ꯆꯠꯅꯤꯡꯕꯗ ꯆꯠꯄꯗꯣ, ꯃꯗꯨꯗꯒꯤ ꯏꯃꯥ ꯕꯕꯥꯁꯦ ꯑꯩꯒꯤ ꯑꯄꯥꯝꯕ ꯒꯥꯔꯤꯁꯤ ꯂꯩꯕꯤꯔꯒ ꯈꯔ ꯒ꯭ꯌꯥꯟ ꯇꯥꯒꯗ꯭ꯔꯥ ꯍꯥꯏꯗꯅ ꯈꯜꯂꯛꯄ ꯖꯥꯠꯅꯤ. ꯏꯃꯥꯒ ꯕꯕꯥꯒꯅ ꯑꯩꯉꯣꯟꯗ ꯍꯥꯏ, ꯅꯪꯅ ꯂꯩꯌꯣ ꯍꯥꯏꯕ ꯒꯥꯔꯤꯗꯣ ꯀꯔꯝꯕ ꯒꯥꯔꯤꯅꯣ? ꯅꯪꯅ ꯄꯥꯝꯂꯤꯕꯗꯣ ꯕꯕꯥ ꯂꯩꯔꯒꯦ. ꯀꯔꯝꯕ ꯒꯥꯔꯤꯅꯣ ꯕꯕꯥꯗ ꯍꯥꯏꯌꯣꯅ ꯍꯥꯏ. ꯕꯕꯥꯅ ꯑꯗꯨꯝꯅ ꯍꯥꯏꯔꯛꯄꯗꯣ ꯃꯗꯨ ꯇꯥꯕ ꯃꯇꯝꯗ ꯑꯩ ꯌꯥꯝ ꯍꯔꯥꯎꯈꯤ. ꯕꯕꯥꯗ ꯑꯩꯅ ꯑꯄꯥꯝꯕ ꯒꯥꯔꯤꯗꯣ ꯃꯗꯨ ꯑꯩꯅ ꯍꯥꯏꯈꯤ. ꯃꯗꯨꯗꯒꯤ ꯕꯕꯥꯅ ꯑꯩꯉꯣꯟꯗ ꯑꯁꯨꯝꯅ ꯍꯥꯏꯔꯛꯈꯤ, ꯍꯣꯏ, ꯅꯪꯅ ꯑꯄꯥꯝꯕ ꯒꯥꯔꯤꯗꯣ ꯃꯗꯨꯕꯨꯗꯤ ꯕꯕꯥꯅ ꯂꯩꯔꯅꯤ. ꯑꯗꯨꯕꯨ ꯑꯩꯅ ꯍꯥꯏꯕ ꯏꯟꯗꯕꯗꯤ ꯅꯪ ꯌꯥꯔꯣꯏꯀꯣ. ꯂꯥꯏꯔꯤꯛ ꯂꯥꯏꯁꯨ ꯅꯤꯡꯊꯤꯅ ꯍꯣꯠꯅꯒꯗꯕꯅꯤ. ꯅꯃꯥꯟꯅꯕꯁꯤꯡꯒ ꯒꯥꯔꯤꯁꯤ ꯊꯧꯔꯒ ꯀꯣꯏꯆꯠ ꯆꯠꯄ, ꯉꯥꯎꯁꯟ ꯐꯩꯖꯅꯕ ꯌꯥꯗꯦ. ꯅꯪꯒꯤ ꯗꯔꯀꯥꯔ ꯑꯣꯏꯕ ꯃꯇꯝ ꯑꯗꯨ ꯈꯛꯇꯗ ꯒꯥꯔꯤꯁꯦ ꯁꯤꯖꯤꯟꯅꯒꯗꯕꯅꯤ. ꯕꯕꯥꯅ ꯅꯪꯒꯤ ꯒꯥꯔꯤ ꯂꯩꯔꯤꯕꯁꯦ ꯕꯕꯥꯅ ꯄꯩꯁా ꯃꯌꯥꯝ ꯂꯩꯔꯒ ꯅꯪꯒꯤ ꯒꯥꯔꯤꯁꯦ ꯂꯩꯕꯁꯨ ꯅꯠꯇꯦ. ꯃꯁꯤ ꯈꯪꯅ ꯅꯪꯅ ꯆꯠꯂꯨ. ꯕꯕꯥ ꯏꯃꯥꯒꯤ ꯄꯥꯝꯗꯕ ꯊꯕꯛ ꯑꯃꯠꯇ ꯅꯪ ꯇꯧꯔꯛꯄ ꯌꯥꯔꯣꯏꯀꯣ. ꯃꯇꯝ ꯑꯗꯨꯗ ꯑꯩ ꯕꯕꯥꯅ ꯍꯥꯏꯕꯗꯣ ꯒ꯭ꯌꯥꯟ ꯇꯥꯕ ꯁꯥꯗꯨꯅ ꯍꯣꯏ ꯍꯥꯏꯅ ꯑꯗꯨꯃꯛ ꯍꯥꯏꯈꯤ. ꯅꯨꯃꯤꯠꯇꯣ ꯑꯩꯅ ꯄꯥꯝꯖꯕ ꯒꯥꯔꯤꯗꯣ ꯑꯩꯅ ꯍꯜꯂꯛꯄꯗ ꯌꯨꯝꯗ ꯈꯥꯝꯂꯒ ꯂꯩꯔꯝꯃꯤ. ꯑꯩ ꯒꯥꯔꯤꯗꯣ ꯎꯕ ꯃꯇꯝꯗ ꯌꯥꯝ ꯍꯔꯥꯎꯈꯤ. ꯅꯨꯃꯤꯠꯇꯣ ꯒꯥꯔꯤ ꯂꯩꯕꯒꯤ ꯂꯥꯏ ꯇꯤꯟ ꯈꯨꯔꯨꯝꯕꯗ ꯑꯩ ꯅꯨꯃꯤꯠꯇꯨꯃ ꯀꯔꯤꯝ ꯆꯠꯊꯣꯛꯇ꯭ꯔꯦ. ꯃꯇꯝꯗꯨꯗ ꯑꯩꯁꯦ ꯕꯕꯥ ꯏꯃꯥꯗꯒꯤ ꯄꯩꯁꯥ ꯈꯔ ꯑꯗꯨ ꯆꯠꯅꯕꯅꯤ ꯑꯗꯥ ꯆꯠꯅꯕꯅꯤ ꯍꯥꯏꯗꯅ ꯑꯩꯅ ꯍꯥꯏꯖꯤꯜꯂꯒ ꯄꯩꯁꯥꯁꯦ ꯑꯗꯨꯃꯛ ꯂꯧꯋꯦ. ꯑꯗꯨꯅ ꯑꯩꯒꯤ ꯈꯨꯠꯇ ꯄꯩꯁꯥꯁꯦ ꯋꯥꯠꯇꯦ. ꯅꯨꯃꯤꯠꯁꯦ ꯏꯃꯥꯟꯅꯕ 2-3 ꯑꯩꯒ ꯄꯨꯜꯂꯦ. ꯏꯃꯥꯟꯅꯕꯁꯤꯡꯁꯤꯁꯨ ꯑꯩꯒ ꯁ꯭ꯀꯨꯜ ꯄꯨꯟꯅ ꯇꯝꯃꯤꯟꯅꯩ. ꯃꯣꯏꯒꯤꯁꯨ ꯃꯄꯥꯗ ꯉꯥꯡꯉꯒ ꯃꯣꯏꯒꯤꯁꯨ ꯒꯥꯔꯤ ꯂꯩ. ꯑꯩꯈꯣꯏꯒꯤ ꯒꯥꯔꯤꯁꯦ ꯊꯧꯗꯣꯛꯅꯔꯒ ꯃꯐꯝ ꯑꯃꯗ ꯈꯥꯝꯃꯒ ꯂꯩ. ꯃꯇꯝ ꯑꯁꯤꯗ ꯏꯃꯥꯟꯅꯕ ꯑꯃꯅ ꯍꯥꯏ, ꯚꯥꯏ, ꯑꯃꯗꯣ ꯇꯦꯁ ꯇꯧꯁꯤꯗꯅ, ꯃꯤꯁꯨ ꯌꯥꯝ ꯇꯧꯅꯩ, ꯑꯩꯈꯣꯏꯁꯨ ꯑꯝꯇꯪ ꯇꯧꯔꯒ ꯌꯦꯡꯁꯤꯗꯅ ꯍꯥꯏ. ꯃꯇꯝꯗꯨꯗ ꯑꯩꯈꯣꯏꯁꯨ ꯏꯟꯈꯠꯂꯛꯄ ꯃꯇꯝ ꯑꯣꯏꯕꯒꯤ ꯑꯐ ꯐꯠꯇ ꯀꯔꯤꯅꯣ ꯈꯪꯗꯕ ꯃꯇꯝꯅꯤ. ꯄꯣꯠꯁꯛ ꯈꯨꯗꯤꯡꯃꯛ ꯂꯣꯏꯅ ꯇꯪꯅꯤꯡꯕ, ꯊꯦꯡꯅꯤꯡꯕ ꯃꯇꯝꯗꯨꯅꯤ. ꯑꯗꯨꯅ ꯑꯩꯈꯣꯏꯁꯨ ꯍꯣꯏ, ꯌꯥꯏꯌꯦ, ꯇꯧꯁꯦꯅ ꯄꯨꯟꯅ ꯌꯥꯅꯈꯤ. ꯑꯍꯥꯟꯕ ꯑꯣꯏꯅ ꯑꯩꯈꯣꯏ ꯑꯍꯦꯟꯕ ꯅꯤꯁꯥꯗꯣ ꯅꯨꯃꯤꯠꯇꯨꯗ ꯇꯪꯈꯤ. ꯅꯨꯃꯤꯠꯇꯣ ꯌꯥꯝꯅ ꯅꯨꯡꯉꯥꯏꯈꯤ. ꯅꯣꯡꯉꯥꯜꯂꯒ ꯑꯃꯨꯛꯁꯨ ꯇꯧꯈꯤ. ꯁꯨꯝ ꯇꯣꯏꯅ ꯇꯧꯔꯛꯄꯗꯒꯤ ꯑꯍꯦꯟꯕ ꯃꯗꯨꯗꯒꯤ ꯍꯦꯟꯕ ꯑꯃꯃꯨꯛ ꯇꯦꯁ ꯇꯧꯅꯤꯡꯈꯤ. ꯑꯗꯨꯕꯨ ꯑꯗꯨꯝ ꯇꯦꯁ ꯇꯧꯈꯤꯕꯗꯣ ꯃꯗꯨꯗꯒꯤ ꯑꯗꯨꯝ ꯍꯩꯅꯈ꯭ꯔꯦ. ꯑꯩꯅ ꯑꯍꯥꯟꯕ ꯑꯍꯦꯟꯕ ꯅꯤꯁꯥ ꯆꯥꯕꯗꯣ ꯏꯃꯨꯡ ꯃꯅꯨꯡꯒꯤ, ꯀꯩꯔꯣꯏ ꯂꯩꯀꯥꯏꯒꯤ
ꯃꯤꯑꯣꯏꯁꯤꯡ ꯑꯃꯠꯇ ꯈꯪꯗꯦ ꯐꯅ ꯀꯨꯏꯔꯕ ꯐꯥꯎꯕ ꯈꯪꯈꯤꯗꯦ ꯑꯁꯨꯝ ꯀꯨꯏꯁꯤꯜꯂꯛꯄꯗꯒꯤ ꯂꯩꯀꯥꯏꯒꯤ ꯃꯤ ꯈꯔꯅ ꯏꯃꯨꯡꯗ ꯍꯥꯏꯔꯛꯈꯤ ꯑꯗꯨꯕꯨ ꯃꯇꯝ ꯑꯗꯨꯗ ꯏꯃꯥꯅ ꯃꯆꯥ ꯀꯧꯕꯒꯤ ꯑꯩꯒꯤ ꯃꯔꯝꯗ ꯃꯤꯅ ꯐꯠꯇꯅ ꯍꯥꯏꯔꯛꯄꯗꯣ ꯃꯗꯨꯁꯨ ꯍꯥꯏꯍꯟꯅꯤꯡꯈꯤꯗꯦ ꯍꯥꯏꯔꯛꯏꯕ ꯄꯥꯎ ꯇꯝꯃꯛꯏꯕ ꯃꯤꯗꯣ ꯃꯗꯨꯒꯐꯥꯎ ꯑꯣꯟꯁꯤꯟꯅꯔꯒ ꯈꯠꯅꯈꯤ ꯃꯁꯤꯗꯒꯤ ꯃꯤꯁꯤꯡꯅ ꯇꯝꯃꯛꯄꯗꯣ ꯃꯗꯨꯗꯒꯤ ꯏꯃꯥꯅ ꯑꯩꯒꯤ ꯃꯅꯥꯛꯇ ꯂꯥꯛꯑꯒ ꯏꯕꯨꯡꯉꯣ ꯅꯪ ꯁꯨꯃꯥꯏꯅ ꯃꯤꯅ ꯍꯥꯏꯅꯩ ꯅꯪꯕꯨ ꯃꯗꯨ ꯇꯧꯕ꯭ꯔꯥꯅ ꯑꯩꯉꯣꯟꯗ ꯍꯪꯉꯦ ꯏꯃꯥꯅ ꯑꯗꯨꯃꯥꯏꯅ ꯆꯝꯅ ꯍꯪꯉꯛꯄꯗꯣ ꯑꯩꯅ ꯑꯣꯟꯁꯤꯜꯂꯒ ꯑꯣꯏꯅ ꯁꯥꯎꯖꯤꯜꯂꯦ ꯏꯃꯥꯅ ꯍꯥꯏꯔꯛꯄ ꯋꯥꯗꯣ ꯃꯗꯨ ꯍꯦꯛ ꯇꯥꯕꯒ ꯑꯩꯅ ꯁꯥꯎꯒꯠꯇꯨꯅ ꯈꯪꯗꯅꯕꯅꯦ ꯍꯥꯏꯗꯨꯅ ꯆꯤꯟ ꯈꯨꯝꯗꯨꯅ ꯏꯃꯥꯒ ꯈꯟꯅꯈꯤ ꯑꯩꯅ ꯇꯧꯗꯕ ꯁꯥꯗꯨꯅ ꯏꯃꯥꯗ ꯉꯥꯡꯈꯤ ꯃꯁꯤꯗꯒꯤ ꯏꯃꯥꯅꯁꯨ ꯃꯤꯅ ꯍꯥꯏꯔꯛꯏꯕ ꯇꯝꯃꯛꯏꯕ ꯃꯌꯥꯝꯗꯣ ꯂꯥꯜꯂꯕ ꯑꯣꯏꯅ ꯈꯟꯈꯤ ꯑꯩ ꯑꯗꯨꯃꯥꯏꯅ ꯇꯧꯗꯕꯣꯏ ꯅꯤꯡꯗꯅ ꯏꯃꯥꯅꯁꯨ ꯈꯟꯈꯤ ꯑꯗꯨꯕꯨ ꯑꯩꯒꯤ ꯃꯑꯣꯡ ꯃꯇꯧ ꯑꯩꯒꯤ ꯁꯥꯖꯠꯇ ꯏꯃꯥꯁꯨ ꯁꯨꯝ ꯆꯤꯡꯅꯕꯗꯒꯤ ꯑꯩꯅ ꯆꯠꯊꯣꯛꯄ ꯃꯇꯝꯗ ꯏꯃꯥꯅ ꯄꯥꯟꯅꯕ ꯁꯦꯟꯅꯕ ꯇꯧꯔꯛꯑꯦ ꯑꯩꯅ ꯍꯜꯂꯛꯄꯗꯁꯨ ꯑꯩ ꯈꯪꯍꯟꯗꯕꯤ ꯑꯩꯒꯤ ꯐꯨꯔꯤꯠꯇꯒ ꯏꯃꯥꯅꯁꯨ ꯆꯦꯛꯁꯨ ꯇꯧꯔꯝꯃꯦ ꯆꯦꯛ ꯇꯧꯕꯗꯨꯗ ꯏꯃꯥꯅ ꯁꯔꯦꯟꯁ ꯑꯃ ꯐꯪꯈꯤ ꯑꯗꯨꯗꯒꯤ ꯑꯩꯈꯣꯏ ꯗꯗꯥꯗ ꯍꯥꯏꯗꯣꯛꯇꯨꯅ ꯑꯩꯕꯨ ꯗꯗꯥꯅ ꯌꯥꯝ ꯐꯨꯈꯤ ꯃꯇꯝ ꯑꯗꯨꯗꯗꯤ ꯃꯈꯣꯏ ꯃꯌꯥꯝꯗ ꯑꯩ ꯇꯧꯖꯔꯣ ꯍꯥꯏꯗꯨꯅ ꯑꯩꯅ ꯋꯥꯁꯛꯏ ꯑꯗꯨꯕꯨ ꯕꯕꯥꯁꯨ ꯗꯗꯥꯁꯨ ꯃꯈꯣꯏꯅ ꯊꯥꯖꯗꯕꯗ ꯃꯤꯅ ꯍꯥꯏꯔꯛꯄꯐꯥꯎ ꯃꯈꯣꯏꯅ ꯑꯣꯟꯁꯤꯟꯅꯔꯒ ꯈꯠꯅꯔꯒ ꯑꯩꯅ ꯑꯗꯨꯃꯥꯏꯅ ꯇꯧꯔꯝꯕꯗꯣ ꯃꯗꯨꯒꯤ ꯁꯥꯎꯗꯨꯅ ꯗꯗꯥꯅ ꯑꯩꯕꯨ ꯌꯥꯝ ꯊꯤꯅ ꯐꯨꯈꯤ ꯑꯗꯨꯕꯨ ꯏꯃꯥꯗꯤ ꯃꯆꯥ ꯀꯧꯕꯅꯤꯅ ꯑꯗꯨꯃꯥꯏꯅ ꯐꯨꯕꯗꯣ ꯃꯗꯨꯁꯨ ꯌꯦꯡꯕ ꯉꯝꯗꯕꯒꯤ ꯏꯃꯥꯅ ꯗꯗꯥꯕꯨ ꯈꯥꯝꯗꯣꯛꯈꯤ ꯃꯇꯝ ꯑꯗꯨꯗ ꯗꯗꯥꯅ ꯑꯩꯁꯦ ꯌꯨꯝꯗꯒꯤ ꯃꯄꯥꯟ ꯊꯣꯛꯄ ꯌꯥꯔꯣꯏ ꯍꯥꯏꯗꯨꯅ ꯑꯩꯒꯤ ꯀꯥꯗ ꯁꯣ ꯂꯣꯟꯁꯤꯟꯗꯨꯅ ꯃꯄꯥꯟ ꯊꯣꯛꯍꯟꯈꯤꯗꯦ ꯑꯗꯨꯕꯨ ꯑꯩꯒꯤ ꯇꯥꯏꯃꯤꯡꯗꯣ ꯌꯧꯔꯛꯄ ꯃꯇꯝꯗ ꯑꯩ ꯌꯥꯝꯅ ꯋꯥꯏ ꯏꯁꯥꯁꯦ ꯈꯣꯔꯣ ꯈꯣꯠꯂꯤ ꯑꯗꯨꯕꯨ ꯃꯇꯝꯗꯨꯗ ꯑꯩ ꯈꯥꯡꯕ ꯉꯝꯗ꯭ꯔꯗꯨꯅ ꯏꯃꯥꯟꯅꯕꯗ ꯑꯩꯅ ꯐꯣꯟ ꯇꯧꯋꯦ ꯚꯥꯏ ꯅꯪ ꯄꯣꯠꯇꯣ ꯈꯤꯇ ꯊꯤꯟꯕꯤꯔꯛꯑꯣ ꯑꯩ ꯏꯁꯥꯁꯦ ꯂꯩꯕ ꯌꯥꯗ꯭ꯔꯦ ꯅꯪ ꯁꯤꯃꯇꯪꯗꯤ ꯑꯩꯒꯤ ꯃꯇꯦꯡ ꯄꯥꯡꯉꯣ ꯃꯇꯝꯗꯨꯗ ꯏꯃꯥꯟꯅꯕꯗꯨꯅ ꯚꯥꯏ ꯅꯪ ꯀꯥꯏ ꯂꯩꯒꯦ ꯄꯣꯠꯇꯣ ꯅꯪ ꯑꯗꯨꯝ ꯂꯧ ꯂꯥꯛꯑꯣ ꯚꯥꯏ ꯑꯩ ꯌꯨꯝꯗꯒꯤ ꯃꯄꯥꯟ ꯊꯣꯛꯍꯟꯗ꯭ꯔꯦ ꯗꯗꯥꯅ ꯑꯩꯒꯤ ꯀꯥꯗ ꯊꯣꯡ ꯂꯣꯟꯁꯤꯜꯂꯒ ꯑꯩꯕꯨ ꯊꯝꯃꯦ ꯑꯩ ꯌꯨꯝꯗꯒꯤ ꯃꯄꯥꯟ ꯊꯣꯛꯍꯟꯗ꯭ꯔꯦ ꯚꯥꯏ ꯑꯩ ꯌꯥꯝꯅ ꯋꯥꯔꯦ ꯅꯪ ꯁꯤꯃꯇꯪꯗꯤ ꯑꯩꯒꯤ ꯃꯇꯦꯡ ꯄꯥꯡꯕꯤꯌꯣ ꯍꯥꯏꯗꯨꯅ ꯑꯩꯅ ꯀꯞꯄꯒ ꯍꯥꯏꯖꯕꯗꯒꯤ ꯏꯃꯥꯟꯅꯕꯗꯨꯅ ꯑꯗꯨꯗꯤ ꯄꯩꯁꯥꯗꯤ ꯃꯗꯨꯗ ꯑꯩꯅ ꯄꯩꯁꯥꯗꯣ ꯑꯩ ꯖꯤꯄꯦꯗ ꯊꯥꯔꯛꯑꯒꯦꯅ ꯍꯥꯏ ꯑꯁꯨꯝꯅ ꯑꯩꯅ ꯄꯩꯁꯥꯗꯣ ꯏꯃꯥꯟꯅꯕꯗꯨꯗ ꯖꯤꯄꯦꯗ ꯀꯥꯞꯈꯤ ꯏꯃꯥꯟꯅꯕꯗꯣ ꯏꯀꯨꯏ ꯀꯨꯏꯗꯅ ꯌꯨꯝꯗ ꯌꯧꯔꯛꯑꯦ ꯃꯥꯅ ꯑꯩꯈꯣꯏ ꯁꯨꯃꯥꯡ ꯌꯧꯕ ꯃꯇꯝꯗ ꯃꯥꯅ ꯑꯩꯕꯨ ꯀꯧꯔꯛꯈꯤ ꯑꯩ ꯀꯧꯕ ꯃꯈꯣꯟꯗꯣ ꯇꯥꯕ ꯃꯇꯝꯗ ꯏꯃꯥꯅ ꯑꯣꯏꯅ ꯊꯣꯛꯈ꯭ꯔꯦ ꯏꯕꯨꯡꯉꯣ ꯀꯅꯥ ꯍꯪꯕꯅꯣ ꯏꯃꯥ ꯑꯩ ꯁꯅꯥꯒꯤ ꯃꯃꯥꯟꯅꯕꯅꯦ ꯁꯅꯥꯕꯨ ꯂꯩꯇꯕ꯭ꯔꯣ ꯏꯃꯥ ꯏꯕꯨꯡꯉꯣ ꯂꯩꯕꯅꯦ ꯆꯪꯉꯣ ꯑꯁꯨꯝꯅ ꯏꯃꯥꯅ ꯑꯩꯕꯨ ꯀꯧꯔꯛꯄꯗꯒꯤ ꯑꯩ ꯈꯪꯗꯕ ꯁꯥꯗꯨꯅ ꯏꯃꯥꯒꯤ ꯃꯅꯥꯛꯇ ꯏꯃꯥ ꯀꯩ ꯍꯥꯏꯒꯦ ꯑꯩ ꯁꯤꯗ ꯂꯩꯌꯦ ꯏꯃꯥꯅ ꯅꯃꯥꯟꯅꯕ ꯑꯃ ꯂꯥꯛꯑꯦ ꯑꯝꯇ ꯊꯣꯛꯂꯛꯑꯣ ꯍꯣꯏ ꯏꯃꯥ ꯊꯣꯛꯂꯛꯀꯦ ꯑꯩ ꯏꯃꯥꯟꯅꯕꯗꯣ ꯎꯕ ꯃꯇꯝꯗ ꯑꯦ ꯚꯥꯏ ꯅꯪ ꯂꯥꯛꯏꯔꯣ ꯆꯪꯉꯛꯑꯣ ꯎꯗ ꯀꯨꯏꯔꯦ ꯑꯁ ꯅꯪ ꯎꯗ ꯀꯨꯏꯔꯦꯅ ꯑꯩꯁꯨ ꯁꯨꯝ ꯀꯣꯏꯔꯛꯄꯅꯦ ꯍꯣꯏ ꯚꯥꯏ ꯆꯪꯉꯛꯑꯣ ꯂꯥꯛꯑꯣ ꯆꯥꯒ ꯊꯛꯈꯤꯁꯤ ꯂꯥꯛꯑꯣ ꯑꯁꯤ ꯍꯥꯏꯔꯒ ꯏꯃꯥꯟꯅꯕꯁꯤꯒ ꯑꯩꯒꯁꯦ ꯏꯃꯨꯡꯗ ꯆꯪꯃꯤꯟꯅꯔꯛꯑꯦ ꯏꯃꯥ ꯆꯥ ꯈꯤꯇ ꯂꯣꯟꯕꯤꯔꯛꯑꯣ ꯏꯃꯥꯅ ꯃꯥꯗꯤ ꯀꯩꯝꯇ ꯈꯪꯗꯕꯒꯤ ꯍꯣꯏ ꯂꯣꯟꯕꯤꯔꯛꯀꯦ ꯚꯥꯏ ꯑꯩꯒꯤ ꯀꯥꯗ ꯐꯝꯃꯨꯁꯤ ꯂꯥꯛꯑꯣ ꯍꯥꯏꯅ ꯑꯩꯅ ꯏꯃꯥꯟꯅꯕꯗꯣ ꯑꯩꯒꯤ ꯀꯥꯗ ꯄꯨꯁꯜꯂꯦ ꯑꯩ ꯈꯥꯡꯕ ꯉꯝꯗ꯭ꯔꯗꯨꯅ ꯚꯥꯏ ꯁꯦ ꯁꯠꯄꯤꯔꯛꯑꯣ ꯑꯩ ꯉꯁꯥꯏꯗꯒꯤ ꯋꯥꯅ ꯉꯥꯏꯔꯤꯕꯅꯦ ꯈꯥꯡꯕꯁꯦ ꯑꯩ ꯉꯝꯗ꯭ꯔꯦ ꯚꯥꯏ ꯑꯁꯤ ꯍꯥꯏꯔꯒ ꯑꯩ ꯏꯃꯥꯟꯅꯕꯗꯒꯤ ꯄꯣꯠꯇꯣ ꯑꯗꯨꯝ ꯂꯧꯔꯦ ꯑꯗꯒꯤ ꯑꯩꯁꯦ ꯅꯨꯡꯉꯥꯏꯕ ꯏꯄꯥ ꯑꯃꯗ ꯑꯗꯨꯃꯛ ꯇꯥꯎꯗꯨꯅ ꯂꯩꯔꯦ ꯏꯃꯥꯅ ꯆꯥꯁꯨ ꯑꯩꯒꯤ ꯀꯥꯗ ꯊꯅꯝꯃꯦ ꯑꯩ ꯏꯃꯥ ꯂꯥꯛꯄꯗꯣ ꯑꯃꯠꯇ ꯈꯪꯍꯧꯗꯦ ꯉꯥꯏꯍꯥꯛꯇꯤ ꯑꯩ ꯅꯨꯡꯉꯥꯏꯔꯨꯔꯦ ꯑꯩꯅ ꯒ꯭ꯌꯥꯟ ꯈꯤꯇꯪ ꯂꯥꯛꯄ ꯃꯇꯝꯗ ꯏꯃꯥꯟꯅꯕꯗꯣ ꯈꯪꯅꯤꯡ ꯅꯤꯡꯁꯤꯡꯉꯛꯈꯤ ꯃꯇꯝ ꯑꯗꯨꯗ ꯑꯩꯅ ꯏꯃꯥꯟꯅꯕꯗꯣ ꯌꯦꯡꯕ ꯃꯇꯝꯗꯗꯤ ꯏꯃꯥꯟꯅꯕꯁꯨ ꯆꯠꯈꯤ ꯂꯩꯔꯝꯃꯦ ꯃꯗꯨꯐꯥꯎ ꯑꯩꯁꯦ ꯈꯪꯍꯧꯗ꯭ꯔꯕꯅꯤ ꯑꯁꯨꯝꯅ ꯅꯨꯃꯤꯠꯇꯨꯃ ꯆꯠꯈꯤ ꯑꯩ ꯏꯃꯥꯟꯅꯕꯅ ꯄꯤꯔꯝꯕ ꯄꯣꯠꯁꯤꯡꯗꯣ ꯃꯗꯨ ꯑꯗꯨꯃꯛ ꯅꯣꯡ ꯅꯤꯅꯤꯗꯤ ꯁꯤꯖꯤꯟꯅꯩ ꯃꯗꯨꯗꯒꯤ ꯄꯣꯠꯇꯨꯁꯨ ꯂꯣꯏꯊꯣꯛꯈ꯭ꯔꯦ ꯑꯩꯅ ꯈꯥꯡꯕ ꯉꯝꯗ꯭ꯔꯗꯨꯅ ꯄꯣꯠ ꯂꯧꯕ ꯊꯣꯛꯎꯒꯦꯅ ꯊꯣꯛꯂꯛꯄ ꯃꯇꯝꯗ ꯕꯕꯥꯁꯨ ꯊꯕꯛ ꯍꯜꯂꯛꯑꯒ ꯂꯩꯔꯝꯃꯦ ꯕꯕꯥꯅꯗꯤ ꯑꯩ ꯁꯨꯃꯥꯏꯅ ꯇꯧꯋꯦ ꯍꯥꯏꯕꯁꯦ ꯈꯪꯖꯕ ꯅꯠꯇꯦ ꯑꯩꯅ ꯏꯃꯥꯗ ꯏꯃꯥ ꯑꯩ ꯑꯁꯥꯔꯕꯛꯇ ꯊꯣꯛꯎꯒꯦ ꯃꯗꯨꯗ ꯏꯃꯥꯅ ꯀꯥꯏꯗꯅꯣ ꯅꯪ ꯊꯣꯛꯄ ꯌꯥꯔꯣꯏ ꯕꯕꯥꯅ
Nangbu kaida chatluge habano? Baba, ai sak yam lame. Asarba thoga kainomta saruge na tawbane. Imana, kai chaningino nangbo? Ima adum lebiruge. Nang yumsida leramo. As yare ima, ai dum chatluge. Matamduda baba nasu asamna harake. Mama, nangbu angangse adum sasarasano. Nang amu chatlido kaidonabano? Wana naba. Nasa adum sasarasano. Nate, isabu pesaga yaurabo. Yaudi baba. Adudi pesa yaudana. Kaidagi nang nasaningin bapoto sarudoiba. Sese, lupa songa se pasiluse. Asumna, baba na ngonda lupa songa pirake. Matudagi ay, harauna baba dagi lupa songa do. Lauraga, harauna, gari do, thodoga adumantoe. Aina gari thona. Sidi numihumni marinigi konarni. Haina harau lae. Asumna poto ay laurure. Hek laubaga adumak ay apambado thungale. Arembaduna yumda puduna lae. Ay yam saksina ay khonggaw manungda hapsinduna purakhi. Imana ay he halapaga. Ibungo nang aina habsu inde. Nate nang bukadai chalubano. As ima aswaida kopi thaubane. Asumna khumduna ay gi kada prabhap sange. Ima so dumang ay tung inare. Ka hek yawbaga imana ay gi isada tapta paiduna check tawrakhi. Imasu check tawbududa karimta khangkidre. Adudagidi imasu dum thokre. Aina ima hek thokibaga sorse sakno hondoi. Masidagi imasu mana khalibedo lalabra. Aina karim tawdra male khanbadagi. Aina sapa khopada hana dawna thingbado adumnadi thingakidre. Aiso imanaba singa paduna yamna nungaina aduma pulle. Nomai marai pabi singna phaduna sentergi mi kauduna aibu center da thamki. Aibu phariba marai pabi singduna imungda pau piki. Baba su pause khange. Adudagi babana imada yamna ngangki. Aidi chatloi nangone chatluso. Mado ngasidagi agi isa natrabani. Ma hana sumaina tawe habase mama nangdi khara ta orasu khangamani. Aduga engonda kemta khangandraba natro. Yare nakhoi khusi adum tawro. Madi ngasidagi agi isa natrabani. Nate nahana nangna masigi likhunse khara ta orasu khangabadi. Mapa engonda haraga isabu center da thanamadi. Ngasi thoiba singsi thoamdabsu yai. Isasu pharamgani. Ngasi mara pabina pharibase masisu pharamoy. Noi phataba singse losinduna thamubanani. Aina ngasi mihamangda ikaiba sopanangise. Aidi chatloi ma agi isa natrabani. Haibagi wani mapa mamana masagi awaba taraba matamda isana te haina karamna inthokani. Saubana mai horba babado aigi manakta lakhi. Hek lapaga ai uba matamda nangda sijakro haina aibu pangphuda phui. Adubu ai matamda baba ai lansare. Ai matungda amohna tawro haiduna aina kaptuna babada hai. Adu phaba babana aibu phuba lepte. Matamduda sentergi misingduna aibu khamdokhi. Asumna phuseiduna tawrdi yaroi. Makhoigumbase phajana wakhan tananaba phajana wari saraga aphaba lambiromda puraknaba tawsi hai. Aibu phuba loraga babasu kapkhi. Karamnadi kapoi. Masabu nusidaba mama babu sangsara sida leiramgadra leiramloi. Masa oiba singna phataba lambida chatlaga mama pa singbu wahanba khaktani. Asumna baba hoiga sentergi misinga tongana wari sanakhre. Kari wari sanaribano habadudi aisu khangkidre. Baba hoido moina senterdagi chatlamdaido aingonda karimta haramde. Imadi aingonda yengamaga kaptuna aduma sakhi. Asumna sentergi misingna aibu wakhan tanaba haiduna aphaba paukta kya pibiduna aibu aphaba lambida moina purakhi. Tha manga mukse hojingkhre. Aina center da lebedo yumgasu paw amata su phawna khide. Mathangi tha taruk leraba matung aibu center dagi lokthokba lakhi. Aisho yumda yawrae. Kanada su ai karimta haide. Aina ka yawba matamda imana aigi phamunga da phasana losinbirame. Aina aigi kada sangsinduna thonglonsinduna itomda kapkhi. Aisha yamna phataba masani. Aina maram oraga ima baba baso migi mamangda ikaiba nanghale. Masi khaluba matamda ai yam nungaitana kapkhi.
Matam aduda imana aigi thongse thilakhi. Ibungo tabro sak sarasi lao haina ibu imana kauree. Ai ahanbada khumde amusu imana ibungo nangbu tabro sak lore imaga sarasi lao. Ai imagi makhondo taba matamda amuka hena kapningkhi. Adubo aina kapningbodo phajinduna hoi ima ai laage ima kumbiramo asumna haiki imasu makhada kumkhre imana ai kapado khangaba male aina makhada kumapa matamda babada tamduna imado kapaga lerame ai matamaduda khangshina daba saduna sakhomda aduma sangle imasu ai uba matamda kapado tokre sakto imana thibiraga aiga babaga punna samina ba hore adubo matamaduda ai babagi masakto yengba phau ngamdre saribe sakto phau ai hukpa ngamdre aina saksana sana kapado imaga babaga so khangbadagi imaga babaga so aduma kape aina babada hai baba ima ai sigi lambi sida amu hana satlaroi aina ima babagi michesu yamna thiyale baba ai yam lale nasa yamna lankhre aibu amta ngapiu baba masi haraga ai hi launa aduma kapkhi imana ibu kombiduna aibu imana thamjimbikhi baba na ingonda lari makha tamthanaba haiduna haire maduda aina baba ai handak sahi amadi tamaroge aidi 10 ge exam haidokpado madu phau khangobana tre maduda baba na tamdaba yaroine sahi mangni baba thengsi thenge handak sahi simadi ai larikse tamaroge imana isabu ikairo kaigi kaiduno hana tawragaso matungda amuhana tawdraga lore lairik do tamnaba tawse ima adugi natie ai handak sahi simadi lairik tamaroge masidagi imaga babaga naso hoi mathangde hek mingana salaga lairik tamnaba tawrose adubu isa matung ngausinaba yate ko hoi baba asumna matam khara so hawkhre ai class 11 kaba hawe maduda aiga khangnaba kanamta yaude ai ithanda matam ayambada aduma lei masidegi class 2 gi ngausinaba imanaba kharaga aiga punba hawre masidegi aisu moiga yam nungaina mo pulle maraktudaso aina hana saramba sinjakto saba mi kharasu yarame imanaba mana bai nang sisabro sidokse na hai aisu hana hina kiba kobana ai mana habado aduma yakhe masidegi ai amusu chaba hawki noma toleta ekhoina adu toringa matamda osa amana ekhoiba phaki osa dona ekhoibo yamna sephui ima baba su iskunda kokhi masidegi aibo iskul adudagi aduma tanthoraki baba do handakti yam saure aduna aibo yum yawdringe matamda center aduma thaname aina center da lebado matamaduda yamna wakhi aigi matam ropa matamda ai khangmada yamna wai masidagi aina khangma ngamdraduna ai center dagi aduma center rakhi aina yum hek yawbaga center gi missing duso aibu tanarpo oibagi aibo mo yum dagi phaduna pokhi aduda ima baba so kaimta khamdre adubo matamaduda de aina ima baba bo aibu khambi de haiduna aina sauri bani makhoida onsinduna chin kya amasu thirame matamaduda aphabana karino phatabana karino habado aigi wakhanda khansaba ngamdre aibu phabage aina law khombodo taba matamda yumthangnabagi lekagi misingnaso tholok tuna yenakhi kedore hana sainakhi hana aini sasai khangba kamuna de nisa sabagi sentagi misingna phabala ine habada karino haisibo asi angangsibo asigumbaga tawbo ereko as onthokna mankidre masakse yamsana deme hana khangjibo isi hoide mama pase magi wakhanda laiman orabani amana mo hai mamangda ekhoina haba matamda moinaga thasaba nate ekhoida dum osilaga saujilami bani adudege ekhoiso hairoina aduma tandana haikidrabani masase phaningbagi mina haibirira haidana khanba nate matungdagi ekhoise hairoina amana haikidrabani toksi masigi wase kanaba nate
ꯑꯩꯈꯣꯏꯅ ꯑꯩꯈꯣꯏꯒꯤ ꯏꯁꯥꯗꯁꯨ ꯌꯥꯎꯔꯛꯄꯁꯨ ꯌꯥꯏ ꯑꯗꯨꯅꯅꯦ ꯏꯁꯥ ꯆꯦꯛꯁꯤꯟꯁꯤ ꯑꯩꯈꯣꯏꯅ ꯑꯩꯈꯣꯏꯒꯤ ꯏꯁꯥꯁꯦ ꯐꯖꯅ ꯁꯦꯟꯅꯁꯤ ꯃꯍꯩ ꯃꯥꯒꯤ ꯍꯥꯏꯅꯔꯒ ꯄꯨꯜꯂꯝꯕ ꯂꯩꯀꯥꯏꯒꯤ ꯃꯤꯁꯤꯡ ꯃꯌꯨꯝꯗ ꯑꯗꯨꯃꯛ ꯆꯪꯅꯈ꯭ꯔꯦ ꯏꯃꯥꯁꯨ ꯑꯩꯅ ꯆꯠꯈꯤꯕꯗꯣ ꯌꯦꯡꯉꯒ ꯑꯗꯨꯃꯛ ꯀꯞꯇꯨꯅ ꯂꯩꯍꯧꯏ ꯁꯣꯝꯗ ꯁꯦꯟꯇꯔ ꯌꯧꯕꯒ ꯁꯦꯟꯇꯔꯒꯤ ꯃꯤꯁꯤꯡꯅ ꯑꯩꯕꯨ ꯀꯔꯤꯒꯤ ꯅꯥꯟꯊꯣꯛꯇꯨꯅ ꯆꯦꯜꯂꯤꯕꯅꯣ ꯍꯥꯏꯗꯨꯅ ꯑꯩꯉꯣꯟꯗ ꯌꯥꯝꯅ ꯇꯛꯈꯠꯂꯤ ꯑꯩꯅ ꯉꯥꯏꯍꯥꯛꯀꯤ ꯊꯣꯛꯄ ꯄꯪꯈꯨꯝꯗ ꯈꯨꯝꯖꯤꯜꯂꯤ ꯑꯗꯨꯒꯁꯨ ꯑꯩꯅ ꯃꯇꯨꯡꯗ ꯑꯃꯨꯛ ꯍꯟꯅ ꯇꯧꯖꯔꯔꯣꯏ ꯑꯩꯕꯨ ꯉꯥꯛꯄꯤꯌꯨ ꯍꯥꯏꯗꯨꯅ ꯑꯩꯅ ꯍꯥꯏꯈꯤ ꯑꯩꯅ ꯁꯦꯔꯥꯟꯅꯅ ꯈꯨꯝꯖꯟꯕꯗꯣ ꯃꯣꯏꯁꯨ ꯑꯗꯨꯝ ꯊꯥꯖꯔ ꯃꯥꯜꯂꯦ ꯁꯦꯟꯇꯔꯒꯤ ꯃꯤꯁꯤꯡꯗꯨꯅꯁꯨ ꯍꯟꯗꯛꯃꯨꯛꯅ ꯅꯪꯒꯤ ꯂꯥꯁ ꯋꯥꯔꯅꯤꯡꯅꯦ ꯃꯊꯪꯗꯗꯤ ꯑꯩꯈꯣꯏꯅ ꯅꯪꯕꯨ ꯉꯥꯛꯄꯤꯔꯣꯏ ꯍꯥꯏꯅꯁꯨ ꯑꯩꯉꯣꯟꯗ ꯍꯥꯏꯔꯛꯈꯤ ꯃꯁꯤꯗꯒꯤ ꯑꯩꯁꯨ ꯃꯣꯏꯕꯨ ꯀꯤꯕꯅ ꯑꯗꯨꯃꯛ ꯑꯃꯨꯛ ꯍꯟꯅ ꯆꯦꯟꯈꯤꯗ꯭ꯔꯦ ꯃꯇꯝ ꯈꯔ ꯑꯃꯨꯛ ꯍꯧꯈ꯭ꯔꯕ ꯃꯇꯨꯡ ꯁꯦꯟꯇꯔꯗꯒꯤ ꯊꯣꯛꯂꯛꯑꯒ ꯑꯃꯨꯛꯀꯁꯨ ꯑꯩ ꯍꯩꯅꯕꯤꯗꯣ ꯑꯗꯨꯃꯛ ꯇꯧꯏ ꯃꯗꯨ ꯈꯪꯕꯗꯒꯤ ꯕꯕꯥꯅ ꯑꯩꯕꯨ ꯁꯦꯟꯇꯔꯗ ꯊꯝꯈꯤ ꯃꯔꯛ ꯃꯔꯛꯇ ꯑꯩꯕꯨ ꯎꯅꯕꯁꯨ ꯂꯥꯛꯏ ꯑꯩꯒꯤ ꯑꯋꯥꯠ ꯑꯄꯥꯁꯨ ꯑꯗꯨꯃꯛ ꯄꯤꯔꯝꯃꯤ ꯑꯗꯨꯕꯨ ꯃꯇꯥꯡ ꯑꯁꯤꯗ ꯑꯩꯅ ꯍꯥꯏꯖꯅꯤꯡꯕꯁꯤ ꯃꯇꯝ ꯑꯗꯨꯗ ꯏꯃꯥ ꯕꯕꯥꯅ ꯑꯩꯒꯤ ꯍꯣꯠꯅꯕ ꯃꯇꯝꯗ ꯀꯌꯥꯝ ꯋꯥꯔꯝꯒꯅꯤ ꯃꯆꯥ ꯑꯩꯇꯕꯨ ꯐꯔꯕꯗꯤ ꯍꯥꯏꯗꯨꯅ ꯍꯣꯠꯅꯕ ꯃꯇꯝꯗ ꯀꯌꯥꯒꯤ ꯃꯇꯤꯛ ꯋꯥꯔꯝꯒꯅꯤ ꯍꯟꯗꯛꯃꯨꯛꯇꯤ ꯕꯕꯥꯅ ꯑꯩꯕꯨ ꯆꯍꯤ ꯑꯃ ꯊꯝꯈꯤ ꯑꯩꯕꯨ ꯂꯧꯊꯣꯛꯄ ꯑꯗꯨꯃꯛ ꯂꯥꯛꯈꯤꯗ꯭ꯔꯦ ꯆꯍꯤꯃꯨꯛ ꯍꯦꯜꯂꯕ ꯃꯇꯨꯡ ꯕꯕꯥꯒ ꯏꯃꯥꯒꯅ ꯑꯩꯕꯨ ꯂꯧꯕ ꯂꯥꯛꯈꯤ ꯑꯩꯁꯨ ꯌꯨꯝꯗ ꯑꯗꯨꯝ ꯊꯣꯛꯂꯛꯑꯦ ꯃꯗꯨꯗ ꯕꯕꯥꯅ ꯑꯩꯕꯨ ꯁꯤꯒꯤ ꯐꯠꯇꯕꯁꯤꯗ ꯑꯃꯨꯛ ꯍꯟꯅ ꯆꯠꯂꯔꯣꯏ ꯍꯥꯏꯅ ꯋꯥꯁꯛꯎ ꯍꯥꯏꯗꯨꯅ ꯑꯩꯉꯣꯟꯗ ꯍꯥꯏꯈꯤ ꯏꯃꯥꯅꯁꯨ ꯑꯩꯉꯣꯟꯗ ꯃꯇꯨꯡꯗ ꯑꯁꯤꯒꯨꯝꯕ ꯐꯠꯇꯕ ꯂꯤꯆꯠꯁꯦ ꯇꯧꯗꯅꯕ ꯍꯥꯏꯗꯨꯅ ꯀꯞꯇꯨꯅ ꯀꯌꯥꯔꯛ ꯑꯩꯉꯣꯟꯗ ꯍꯥꯏꯈꯤ ꯃꯁꯤꯗꯒꯤ ꯑꯩꯅ ꯕꯕꯥꯗ ꯑꯩꯅ ꯋꯥꯁꯛꯈꯤ ꯃꯁꯤꯒꯤ ꯆꯤꯟꯖꯥꯛꯁꯦ ꯕꯕꯥ ꯑꯃꯨꯛ ꯍꯟꯅ ꯑꯩ ꯆꯥꯒꯦꯅ ꯈꯜꯂꯕꯗꯤ ꯑꯩꯅ ꯑꯩꯒꯤ ꯈꯨꯕꯤꯁꯦ ꯀꯛꯄ ꯉꯝꯕ ꯑꯣꯏꯖꯒꯦ ꯍꯥꯏꯅ ꯕꯕꯥꯒꯤ ꯃꯐꯝꯗ ꯑꯩꯅ ꯋꯥꯁꯛꯈꯤ ꯑꯩ ꯋꯥꯁꯛꯇꯣ ꯉꯥꯛꯄ ꯉꯝꯗ꯭ꯔꯦ ꯑꯩ ꯑꯃꯨꯛ ꯍꯟꯅ ꯅꯤꯁꯥꯗꯣ ꯌꯥꯝꯅ ꯆꯥꯅꯤꯡꯈꯤ ꯃꯇꯝ ꯑꯗꯨꯗ ꯑꯩꯅ ꯑꯩꯒꯤ ꯋꯥꯁꯛꯇꯣ ꯉꯥꯛꯈꯤ ꯃꯗꯣ ꯑꯇꯩꯒꯤ ꯅꯠꯇꯦ ꯏꯃꯥꯅ ꯅꯨꯡꯇꯤꯒꯤ ꯑꯩꯕꯨ ꯐꯠꯇꯕ ꯂꯝꯕꯤ ꯑꯁꯤꯗ ꯈꯣꯡ ꯊꯥꯡꯗꯅꯕ ꯍꯥꯏꯗꯨꯅ ꯁꯦꯟꯅꯕꯤꯈꯤꯕ ꯑꯩꯒꯤ ꯈꯟꯕ ꯃꯤꯀꯨꯞꯇ ꯏꯃꯥꯅ ꯅꯨꯡꯇꯤꯒꯤ ꯀꯞꯈꯤꯕ ꯅꯨꯡꯁꯤꯕ ꯋꯥꯍꯩ ꯀꯌꯥꯅ ꯑꯩꯕꯨ ꯊꯦꯝꯕꯤꯈꯤꯕ ꯕꯕꯥꯅ ꯃꯆꯥ ꯑꯩꯒꯤ ꯈꯟꯕꯗ ꯇꯨꯝꯕ ꯃꯆꯦꯠ ꯆꯥꯕ ꯃꯆꯦꯠ ꯋꯥꯈꯜ ꯈꯟꯐꯝ ꯈꯪꯈꯤꯗꯕ ꯂꯩꯀꯥꯏꯒꯤ ꯃꯤꯁꯤꯡꯒꯤ ꯃꯃꯥꯡꯗ ꯑꯩꯒꯤꯗꯃꯛꯇ ꯀꯌꯥꯔꯛ ꯏꯀꯥꯏ ꯐꯤꯔꯛ ꯈꯨꯝꯈꯤꯕ ꯃꯆꯥ ꯑꯩꯉꯣꯟꯗ ꯉꯥꯡꯗꯤ ꯉꯥꯡꯅꯤꯡ ꯑꯗꯨꯕꯨ ꯉꯥꯡꯕꯁꯨ ꯉꯝꯗ ꯃꯄꯤ ꯆꯗꯨꯝ ꯇꯥꯗꯨꯅ ꯏꯃꯥ ꯕꯕꯥꯅ ꯀꯌꯥꯒꯤ ꯃꯇꯤꯛ ꯋꯥꯈꯤꯕ ꯃꯆꯥꯒꯤꯗꯃꯛ ꯃꯃꯥ ꯃꯄꯥ ꯑꯣꯏꯕꯁꯤꯡꯅ ꯀꯌꯥꯒꯤ ꯃꯇꯤꯛ ꯋꯥꯖꯩ ꯍꯥꯏꯕꯁꯦ ꯑꯩꯅ ꯃꯤꯀꯨꯞꯇꯨꯗ ꯈꯪꯈꯤ ꯃꯁꯤꯒꯤ ꯃꯇꯨꯡꯗꯒꯤ ꯑꯩꯅ ꯑꯩꯒꯤ ꯋꯥꯁꯛ ꯕꯕꯥꯒꯤ ꯃꯐꯝꯗ ꯑꯩꯅ ꯋꯥꯁꯛꯈꯤꯕꯗꯣ ꯑꯩꯅ ꯉꯥꯛꯈꯤ ꯑꯃꯨꯛ ꯍꯟꯅ ꯅꯤꯁꯥꯗꯣ ꯑꯩ ꯑꯗꯨꯃꯛ ꯆꯥꯈꯤꯗ꯭ꯔꯦ ꯑꯗꯨꯅ ꯑꯔꯣꯏꯕꯗ ꯑꯩꯅ ꯍꯥꯏꯖꯅꯤꯡꯕꯁꯤ ꯃꯆꯥ ꯑꯣꯏꯕꯁꯤꯡꯅ ꯐꯠꯇꯕ ꯂꯝꯕꯤꯗ ꯈꯛ ꯈꯣꯡ ꯊꯥꯡꯕꯤꯒꯅꯨ ꯏꯃꯥ ꯏꯄꯥꯅ ꯅꯨꯡꯉꯥꯏꯔꯣꯏꯗꯕ ꯊꯕꯛ ꯑꯃꯨꯛ ꯍꯟꯅ ꯇꯧꯒꯦ ꯍꯥꯏꯅ ꯈꯟꯕꯤꯒꯅꯨ ꯍꯥꯏꯗꯨꯅ ꯃꯌꯥꯝꯒꯤ ꯃꯐꯝꯗ ꯑꯩꯅ ꯍꯥꯏꯖꯔꯤ ꯋꯥꯔꯤ ꯑꯁꯦ ꯑꯩꯗꯤ ꯀꯌꯥꯁꯨ ꯏꯕ ꯍꯩꯖꯗꯦ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯌꯨ ꯃꯇꯥꯡ ꯑꯁꯤꯗ ꯋꯥꯔꯤ ꯑꯁꯤ ꯃꯌꯥꯝꯗ ꯇꯥꯍꯟꯖꯕ ꯂꯣꯏꯖꯔꯦ ꯂꯣꯛ ꯊꯨꯡꯕꯅ ꯃꯔꯝ ꯑꯣꯏꯔꯒ ꯋꯥꯔꯤꯁꯦ ꯄꯥꯖꯕ ꯃꯇꯝꯗ ꯅꯨꯡꯉꯥꯏꯇꯕ ꯈꯨꯗꯣꯡꯆꯥꯗꯕ ꯍꯥꯏꯕꯗꯣ ꯃꯗꯨ ꯑꯣꯏꯈ꯭ꯔꯦ ꯃꯌꯥꯝꯅ ꯇꯥꯕꯗ ꯋꯥꯍꯩ ꯋꯥꯇꯥ ꯁꯣꯏꯈꯤ ꯂꯥꯟꯈꯤꯕ ꯅꯨꯡꯉꯥꯏꯇꯕ ꯌꯥꯎꯔꯒꯁꯨ ꯉꯥꯛꯄꯤꯌꯨ ꯍꯥꯏꯖꯔꯤ ꯑꯔꯣꯏꯕꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ